Hi ma'am puno ha ka daram oksari ngasi ai je nang video mo gam pur lai ngasi di ma'am je tu khili ma'am je ngasi di kaino sagem pu makhra ma yaure adu duga mayan ha yong sa ko over ko lipa ma'am ko iron se lekhara ma adu duga yam special oiba soibum kang ho ma yaure aduga salad kharaga papad kharaga adu di ha ma'am mamang da ma'am khili bi ji ku ni le ba ngamaktre adu dum ai sa dum hujun jaragi ko Saking pumba hanam tsagi ki saking pumba sidang dam manam tabada Sibung kang hong yang tsagi habang tanga men 이거 좀 타오래 한번 더나 저기 보면 고하우들이 할 간데 지금 강하우들이야 cái dáng thì mày chạy lên ủa để dùng chả tập cái ra đồ cái rau với hạt gì cao cao lại hay phải tộc hai ba đôi nè 이런 뭐 색깔 합쳤는데 아주 싸베 하오래
ꯁꯣꯏꯕꯨꯝ ꯀꯥꯡꯍꯧꯁꯤꯅ ꯃꯔꯣꯝ ꯅꯩꯁꯜꯂꯤ ꯉꯁꯤꯗꯤ ꯐꯖꯅ ꯍꯥꯏꯀꯥꯟꯁꯦ ꯑꯍꯥꯎꯕ ꯉꯥꯛꯇ ꯉꯥꯏꯃꯟꯗꯅ ꯈꯨꯠꯁꯦ ꯀꯔꯣꯝꯗ ꯊꯝꯗꯣꯏꯅꯣ ꯈꯪꯗ꯭ꯔꯦ ꯇꯧꯔꯤꯁꯦ ꯆꯒꯦꯝ ꯄꯣꯝꯕꯗꯗꯤ ꯐꯖꯅ ꯊꯨꯝ ꯅꯩꯁꯜꯂꯤ ꯁꯣꯏꯕꯨꯝ ꯀꯥꯡꯍꯧꯗꯨꯗꯤ ꯃꯌꯥꯝ ꯍꯧꯃꯟꯗꯅꯅꯦ ꯑꯍꯥꯎꯕ ꯃꯌꯥꯝ ꯑꯃ ꯃꯥꯡꯗ ꯈꯤꯟꯖꯤꯜ ꯂꯩꯕꯁꯤꯗꯅꯦ ꯑꯩ ꯋꯥ ꯑꯝꯇ ꯉꯥꯡꯐꯝ ꯂꯥꯛꯐꯝ ꯈꯪꯗ꯭ꯔꯦ ꯇꯧꯔꯤꯁꯤ ꯆꯥꯅꯕ ꯅꯝꯅꯕ ꯍꯣꯠꯅꯔꯤꯉꯩꯗ ꯉꯁꯤꯗꯤ ꯎꯃꯣꯔꯣꯛ ꯑꯃ ꯆꯤꯛꯆꯗ꯭ꯔꯕꯅꯦ ꯑꯩ ꯅꯣꯔꯃꯦꯜꯗ ꯑꯣꯏꯅ ꯆꯥꯔꯤꯁꯦ ꯒ꯭ꯌꯥꯟ ꯇꯥꯅ ꯎꯃꯣꯔꯣꯛꯁꯦ ꯅꯍꯥꯟꯗꯤ ꯀꯣꯛ ꯂꯩꯈꯠꯈ꯭ꯔꯦꯕ ꯑꯩ ꯑꯁ ꯅꯍꯥꯟ ꯃꯣꯔꯣꯛ ꯈꯨꯁꯥꯗꯨꯗꯤ ꯀꯩꯅꯣ ꯑꯩꯁꯦ ꯆꯥꯕ ꯂꯣꯏꯔꯀꯥꯟꯗ ꯈꯪꯗ ꯇꯧꯔꯤꯅꯦ ꯑꯩ ꯉꯥꯎꯔ ꯆꯦꯟꯕꯅꯤ ꯀꯩꯅꯣ ꯈꯅꯥꯎꯁꯦ ꯍꯦꯛꯇ ꯄꯣꯛꯇꯅ ꯃꯣꯔꯣꯛ ꯑꯁꯥꯕ ꯌꯥꯝ ꯆꯥꯕ ꯄꯥꯝꯕ꯭ꯔꯥꯕꯨ ꯃꯩ ꯍꯧꯒꯩ ꯉꯥꯏꯍꯥꯛꯇꯪꯗꯤ ꯃꯌꯥꯝ ꯐꯖꯅꯗꯤ ꯍꯥꯎꯋꯦ ꯆꯒꯦꯝ ꯄꯣꯝꯕꯗꯒꯤ ꯀꯩꯗꯒꯤ ꯍꯥꯎꯃꯟꯗꯅꯀꯣ ꯀꯔꯣꯝꯗ ꯆꯥꯔꯤꯅꯣ ꯈꯪꯍꯧꯗ꯭ꯔꯦ ꯂꯣꯠꯁꯤꯜꯂꯒ ꯏꯔꯣꯝꯕꯤꯗ ꯉꯁꯤꯗꯤ ꯏꯪꯅ ꯆꯤꯛꯅ ꯁꯥꯟꯇꯤꯗ ꯆꯥꯔꯦ ꯃꯣꯔꯣꯛꯀ ꯌꯥꯎꯖꯗꯕꯁꯤꯗ ꯑꯁ ꯉꯍꯥꯟꯗꯤ ꯃꯩ ꯅꯥꯀꯣꯡꯒꯁꯦ ꯄꯪꯉꯕꯅꯦ ꯃꯤ ꯄꯪꯒꯦ ꯇꯧꯔꯤꯅꯦꯕ ꯑꯩꯅ ꯑꯏꯪꯕ ꯑꯃ ꯊꯛ ꯆꯥꯁꯤꯜꯂꯨꯕꯗꯒꯤꯗꯤ ꯈꯔ ꯂꯨ ꯈꯔ ꯍꯟꯊꯈꯤ ꯑꯗꯨꯅ ꯉꯁꯤꯗꯤ ꯒ꯭ꯌꯥꯟ ꯇꯥꯅ ꯆꯥꯊꯔꯒꯦꯅ ꯃꯣꯔꯣꯛ ꯑꯝꯇ ꯆꯤꯛꯇ꯭ꯔꯦ
ꯁꯣꯏꯕꯨꯝ ꯀꯥꯡꯍꯧꯁꯨ ꯐꯖꯅ ꯍꯥꯎꯊꯔꯦ ꯐꯖꯅ ꯂꯧꯈꯠꯂꯦ ꯉꯁꯤꯗꯤ ꯐꯦꯡꯇꯣꯛꯑꯒꯦ ꯑꯩ ꯑꯂꯨꯒꯨꯝꯕꯁꯦ ꯀꯌꯥ ꯍꯩꯅꯗꯦꯕ ꯍꯥꯞꯇꯕꯗꯤ ꯌꯥꯗꯕ ꯏꯟꯖꯥꯡ ꯈꯨꯗꯤꯡꯒꯤ ꯑꯂꯨ ꯌꯥꯎꯗꯕ ꯑꯝꯇ ꯌꯥꯎꯗꯦ ꯑꯗꯨꯒ ꯃꯃꯤꯡꯗꯪꯒꯤ ꯍꯥꯞ ꯇꯥꯔꯒꯁꯨ ꯆꯥꯁꯟꯕꯁꯦ ꯌꯥꯝ ꯀꯌꯥ ꯍꯩꯅꯗꯦꯕ ꯑꯩꯗꯤ ꯁꯤꯃ ꯁꯨꯝ ꯋꯥꯠ ꯂꯩꯔꯝꯃꯦ ꯇꯧꯔꯤꯁꯦ ꯑꯩꯗꯤ ꯂꯣꯏꯔꯕꯣꯏ ꯈꯜꯂꯨꯔꯦ ꯄꯨꯛꯁꯦ ꯁꯤꯝꯇꯠꯂꯛꯇ꯭ꯔꯕ ꯑꯗꯨꯅ ꯑꯩꯁꯨ ꯁꯥꯟꯇꯤꯗ ꯏꯪꯅ ꯆꯤꯛꯅ ꯆꯥꯔꯦ ꯂꯣꯏꯁꯜ ꯂꯩꯔꯝꯃꯦ ꯑꯗꯨꯒ ꯌꯦꯡꯊꯪꯉꯛꯄꯗ ꯁꯤ ꯈꯨꯍꯥꯎꯁꯤꯕꯨ ꯀꯥꯏꯗ ꯂꯧꯗꯣꯏꯅꯣ ꯁꯤ ꯃꯉꯥꯏꯗꯅ ꯆꯥꯊꯣꯛ ꯂꯣꯏꯔꯦ ꯑꯩꯁꯨ ꯀꯥꯎꯋꯦ ꯆꯥꯕꯗꯩ ꯂꯣꯏꯕꯗꯤ ꯂꯣꯏꯁꯤꯜꯂꯛꯑꯦ ꯑꯗꯨꯒ ꯁꯤꯗꯤ ꯑꯉꯥꯡ ꯃꯆꯥ ꯑꯃꯅ ꯆꯥꯒꯦ ꯃꯥ ꯆꯥꯕ ꯍꯩꯕꯣꯏ ꯍꯩꯇꯕꯣꯏ ꯈꯪꯄꯣꯠꯇꯦꯀꯣ ꯆꯥꯒꯦ ꯍꯥꯏꯔꯝꯕꯅꯦ ꯃꯥ ꯆꯥꯒ꯭ꯔꯥ ꯆꯥꯔꯣꯏꯗ꯭ꯔꯥꯗꯤ ꯈꯪꯗꯦ ꯑꯗꯣ ꯃꯥꯒꯤꯗꯃꯛꯇ ꯑꯗꯨꯝ ꯈꯥꯛꯄꯤꯔꯒꯦ ꯁꯤꯃꯗꯤ ꯂꯛꯅꯕꯣꯏ ꯀꯩꯕꯣꯏ ꯍꯥꯏꯔꯝꯕꯅꯦꯕ ꯑꯗꯣ ꯑꯃ ꯂꯩꯕꯨꯗꯤ ꯂꯩꯌꯦ ꯑꯗꯣ ꯁꯤꯃꯇꯁꯨ ꯈꯥꯛꯄꯤꯔꯒꯦ ꯇꯧꯕꯅꯦ ꯑꯗꯣ ꯃꯌꯥꯝ ꯉꯁꯤꯒꯤꯗꯤ ꯑꯩ ꯃꯇꯥꯡ ꯆꯥꯔꯒ ꯁꯨꯝ ꯂꯣꯏꯁꯤꯟꯖꯔꯒꯦ ꯃꯊꯦꯜꯁꯦ ꯑꯗꯨꯛꯀꯤ ꯃꯇꯤꯛ ꯍꯥꯎꯈ꯭ರೆ ꯃꯩ ꯆꯠꯈ꯭ꯔꯦ ꯉꯁꯤꯗꯤ ꯐꯖꯅ ꯑꯗꯣ ꯃꯊꯪꯗ ꯑꯃꯨꯛ ꯅꯨꯡꯉꯥꯏꯕ ꯚꯤꯗꯤꯑꯣ ꯑꯃꯨꯛ ꯄꯨꯔꯒ ꯂꯥꯛꯆꯔꯒꯦꯀꯣ ꯃꯌꯥꯝ ꯕꯥꯏ ꯕꯥꯏ